ꯃꯌꯥꯝ ꯑꯃꯃꯝꯇ ꯎꯠꯂꯛꯀꯦ, ꯁꯨꯝ ꯌꯦꯡꯕꯤꯌꯨꯀꯣ ꯃꯌꯥꯝ꯫ ꯑꯗꯨꯝ ꯔꯤꯇꯦꯜꯗ ꯂꯧꯕꯤꯅꯤꯡꯕ ꯑꯗꯨꯝ ꯂꯩꯔꯒꯗꯤ ꯑꯩꯈꯣꯏꯒꯤ ꯔꯤꯇꯦꯜꯗ ꯂꯧꯕꯤꯅꯤꯡꯕ ꯍꯥꯏꯇꯥꯔꯦꯀꯣ, ꯍꯣꯜꯁꯦꯜ ꯔꯦꯠꯇꯒꯤ꯫ ꯁꯤꯒꯤꯁꯦ ꯑꯩꯈꯣꯏꯒꯤ ꯐꯣꯏꯜꯅꯤꯀꯣ, ꯑꯩꯈꯣꯏ ꯑꯉꯥꯡꯁꯤꯡꯒꯤ ꯕꯥꯔꯗꯦꯗꯒ ꯑꯗꯨꯝ ꯁꯤꯖꯤꯟꯅꯕꯗꯣ꯫ ꯁꯤꯁꯦ 2024ꯒꯤ ꯃꯦ 18ꯗ ꯀꯥꯝꯈꯤꯕꯅꯦ꯫ ꯅꯨꯡꯁꯤꯠ ꯍꯥꯞꯄ ꯊꯝꯕꯅꯦꯀꯣ, ꯍꯧꯖꯤꯛ ꯐꯥꯎꯕ ꯀꯩꯝ ꯇꯧꯗꯦ꯫ ꯑꯗꯨꯒ ꯁꯤꯒꯤꯁꯤꯁꯨ ꯑꯩꯈꯣꯏꯒꯤ ꯕꯦꯂꯨꯟ ꯍꯥꯏꯇꯥꯔꯦꯀꯣ, ꯔꯕꯔ ꯕꯦꯂꯨꯟ ꯃꯜꯇꯤ ꯀꯂꯔꯒꯤꯀꯣ꯫ ꯁꯤꯁꯨ 2024ꯒꯤ ꯃꯦ 18ꯗ ꯀꯥꯝꯕꯅꯦ꯫ ꯍꯧꯖꯤꯛ ꯐꯥꯎꯕ ꯀꯩꯝ ꯅꯨꯡꯁꯤꯠ ꯇꯥꯗꯅ ꯂꯩ꯫ ꯃꯔꯝꯗꯤ ꯀꯩꯅꯣ ꯍꯥꯏꯗꯤ ꯑꯩꯈꯣꯏꯅ ꯀꯥꯝꯈꯤꯕ ꯃꯇꯝꯗ ꯍꯧꯖꯤꯛ ꯐꯥꯎꯗ ꯀꯌꯥꯝ ꯀꯨꯏꯅ ꯆꯠꯀꯦ ꯑꯗꯨ ꯌꯦꯡꯕ ꯍꯥꯏꯇꯥꯔꯦ꯫ ꯑꯗꯣ ꯍꯧꯖꯤꯛꯀꯤ ꯁꯤꯒꯤ ꯕꯦꯂꯨꯟꯁꯦ, ꯍꯧꯖꯤꯛ ꯑꯩꯅ ꯍꯥꯏꯖꯕꯗꯣ, ꯍꯧꯖꯤꯛ ꯁꯤꯗ ꯀꯥꯝꯈꯤꯕ ꯁꯤꯒꯤ ꯕꯦꯂꯨꯟꯁꯦ ꯑꯩꯈꯣꯏ ꯔꯕꯔ ꯕꯦꯂꯨꯟ ꯍꯥꯏꯇꯥꯔꯦꯀꯣ, ꯑꯩꯈꯣꯏ ꯔꯕꯔ ꯕꯣꯜꯁꯦ, ꯁꯤꯒꯤ ꯁꯨꯃꯥꯏꯅ ꯄꯦꯀꯤꯡ ꯂꯥꯛꯑꯦ ꯍꯥꯏꯅ ꯄꯦꯛꯁꯦ꯫ ꯁꯤ ꯃꯅꯨꯡꯁꯤꯗ, ꯄꯦꯀꯤꯡꯁꯤꯗ ꯑꯩꯈꯣꯏꯒꯤ ꯃꯜꯇꯤ ꯀꯂꯔ ꯍꯥꯏꯇꯥꯔꯦꯀꯣ, ꯃꯜꯇꯤ ꯀꯂꯔ 50 ꯄꯤꯁ ꯌꯥꯎꯔꯛꯀꯅꯤꯀꯣ꯫ ꯑꯗꯨꯒ MRPꯗ, ꯁꯤꯗ MRPꯗ 80ꯅ ꯂꯩꯕꯅꯦ꯫ ꯑꯗꯣ 80 ꯂꯩꯕꯁꯦ ꯑꯁꯨꯃꯥꯏꯅ ꯑꯩꯈꯣꯏꯒꯤ 10 10 ꯁꯥꯕ ꯍꯥꯏꯇꯥꯔꯦ꯫ ꯄꯦꯀꯦꯠ ꯑꯃꯃꯝꯗ ꯑꯩꯈꯣꯏꯒꯤ ꯕꯟꯗꯜ ꯕꯟꯗꯜꯁꯦ 10 10 ꯍꯥꯏ ꯁꯥꯕ ꯍꯥꯏꯇꯥꯔꯦ꯫ ꯁꯨꯃꯥꯏꯅ 10 10 ꯁꯥꯔꯒ ꯁꯨꯃꯥꯏꯅ ꯀꯩꯅꯣ ꯂꯩ꯫ ꯁꯤꯒꯤ ꯄꯣꯠꯁꯤꯗꯩꯗ ꯑꯩꯈꯣꯏꯒꯤ 480 ꯍꯥꯏꯇꯥꯔꯦ꯫ ꯁꯤꯒꯤ ꯄꯦꯀꯦꯠ 10 10ꯁꯦ, ꯄꯦꯀꯦꯠ 10 10ꯁꯤꯗ 480 ꯁꯥꯕ ꯑꯃꯃꯝꯗ꯫ MRPꯗ 80 ꯔꯨꯄꯤꯁ ꯂꯩ꯫ ꯁꯤꯒꯤ ꯄꯦꯀꯦꯠꯁꯤꯃꯗ 80 ꯔꯨꯄꯤꯁꯅꯦꯕ, ꯂꯨꯄꯥ 80ꯅꯦꯕ ꯁꯤꯒꯤ ꯄꯦꯀꯦꯠꯁꯤꯃꯗ꯫ ꯑꯗꯨꯒ ꯁꯤꯒꯤꯁꯦ ꯕꯟꯗꯜ ꯑꯃꯗ ꯄꯦꯀꯦꯠ 10 10 ꯂꯥꯛꯄ ꯍꯥꯏꯇꯥꯔꯦ꯫ ꯕꯟꯗꯜ ꯑꯃꯗ ꯄꯦꯀꯦꯠ 10 10 ꯂꯥꯛꯑꯦ, ꯑꯗꯨꯒ ꯄꯨꯂꯞꯅ 50 ꯄꯤꯁ ꯑꯣꯏꯔꯒꯗꯤ 500, ꯄꯦꯀꯦꯠ ꯑꯃꯃꯝꯗ 50 50 ꯌꯥꯎꯔꯒꯗꯤ ꯄꯦꯀꯦꯠ 10ꯗꯗꯤ 500 ꯂꯥꯛꯄ ꯍꯥꯏꯇꯥꯔꯦ꯫ ꯃꯌꯥꯝꯅ ꯍꯣꯜꯁꯦꯜꯗ ꯂꯧꯕꯤꯅꯤꯡꯕ ꯂꯩꯔꯒꯁꯨ ꯑꯩꯈꯣꯏꯒꯤ ꯂꯤꯡ ꯑꯃ ꯊꯝꯖꯒꯦ, ꯃꯅꯨꯡꯗ ꯂꯤꯡ ꯑꯃ ꯍꯥꯞꯆꯕꯅꯤ, ꯂꯤꯡꯗꯨꯗ ꯆꯪꯉꯒ ꯑꯗꯨꯝ ꯀꯟꯇꯦꯛ ꯇꯧꯕꯤꯔꯛꯄ ꯌꯥꯅꯤ꯫ ꯑꯗꯨꯒ ꯁꯤꯒꯤꯁꯤꯁꯨ ꯃꯌꯥꯝ ꯑꯩꯈꯣꯏꯒꯤ ꯐꯣꯏꯜ ꯕꯦꯂꯨꯟ ꯍꯥꯏꯇꯥꯔꯦꯀꯣ, ꯑꯩꯈꯣꯏꯅ ꯐꯣꯏꯜ ꯕꯦꯂꯨꯟ ꯍꯥꯏ, ꯑꯩꯈꯣꯏꯒꯤ ꯍꯦꯄꯤ ꯕꯥꯔꯗꯦ ꯊꯥꯕꯗ ꯁꯝꯅ ꯍꯥꯏꯔꯕꯗ ꯅꯨꯡꯁꯤꯠ ꯀꯥꯝꯃꯒ ꯃꯌꯥꯝꯅ ꯑꯗꯨꯝ ꯑꯩꯈꯣꯏꯒꯤ ꯋꯥꯜꯗ ꯍꯦꯡ ꯇꯧꯔꯤꯗꯨꯅꯤꯀꯣ, ꯍꯦꯄꯤ ꯕꯥꯔꯗꯦ ꯊꯥꯕꯁꯦ꯫ ꯁꯤꯁꯨ 10 ꯄꯤꯁ ꯁꯦꯝ ꯍꯥꯏꯇꯥꯔꯦ꯫ ꯁꯤꯒꯤꯁꯤꯁꯨ 10 ꯄꯤꯁ ꯄꯤꯁꯅꯦ, ꯑꯗꯣ ꯁꯤꯒꯤꯁꯨ 460ꯅꯦ꯫ ꯃꯅꯨꯡꯗ 10 10 ꯂꯥꯛꯀꯅꯤꯀꯣ, ꯄꯦꯀꯦꯠ 10, ꯄꯦꯀꯦꯠ ꯑꯃꯃꯝ ꯄꯨꯟꯁꯤꯜꯂꯒ ꯄꯨꯟꯅ ꯄꯦꯀꯦꯠ 10 10 ꯂꯥꯛꯀꯅꯤ꯫ ꯄꯦꯀꯦꯠ 10 10ꯁꯦ ꯑꯩꯈꯣꯏꯒꯤ ꯄꯨꯟꯅ ꯍꯥꯏꯇꯥꯔꯦ, ꯂꯨꯄꯥ 460ꯗ ꯍꯣꯜꯁꯦꯜ ꯔꯦꯠꯇ ꯊꯥꯕ ꯍꯥꯏꯇꯥꯔꯦ, ꯍꯣꯜꯁꯦꯜ ꯔꯦꯠꯇ ꯊꯥꯕ꯫ ꯑꯗꯒꯤ ꯑꯃꯅ ꯁꯤꯗꯁꯨ ꯑꯩꯈꯣꯏꯒꯤ, ꯁꯤꯅ ꯑꯩꯈꯣꯏ ꯄꯦꯄꯔ ꯕꯦꯅꯔ ꯍꯥꯏꯀꯣ, ꯃꯌꯥꯝꯅꯁꯨ ꯑꯗꯨꯝ ꯎꯕꯤꯔꯝꯒꯅꯤ, ꯍꯦꯄꯤ ꯕꯥꯔꯗꯦꯒꯤ ꯄꯦꯄꯔ ꯕꯦꯅꯔꯅꯦ꯫ ꯁꯤꯗꯩꯗ ꯃꯅꯨꯡꯗ ꯌꯥꯎꯔꯤꯁꯦ ꯄꯦꯀꯦꯠ ꯀꯩꯅꯣꯅꯦ, ꯄꯦꯀꯦꯠ 10 10ꯅꯤꯀꯣ, ꯄꯨꯟꯅ ꯄꯦꯀꯦꯠ 10ꯅꯦꯕ ꯑꯃꯃꯝꯗ ꯍꯥꯜꯂꯤꯁꯦ, ꯕꯟꯗꯟ ꯑꯃꯃꯝꯗ꯫ ꯁꯤꯅ ꯂꯨꯄꯥ ꯍꯣꯜꯁꯦꯜꯗ 200 ꯂꯩꯕ ꯑꯃꯃꯝꯗ꯫ ꯑꯗꯨꯒ ꯁꯤꯗꯁꯨ ꯑꯩꯈꯣꯏꯒꯤ ꯀꯩꯅꯣ ꯂꯩ, ꯑꯩꯈꯣꯏꯒꯤ ꯁꯤꯗꯩꯗ ꯑꯦꯅꯤꯚꯔꯁꯔꯤꯒꯤ, ꯍꯦꯄꯤ ꯑꯦꯅꯤꯚꯔꯁꯔꯤꯒꯤ ꯄꯦꯄꯔ ꯕꯦꯅꯔꯗꯨꯁꯨ ꯁꯤꯗꯁꯨ ꯍꯣꯜꯁꯦꯜ ꯔꯦꯠꯇ ꯐꯪꯕꯤꯒꯅꯤ꯫ ꯁꯤꯒꯤ ꯔꯦꯠꯁꯤꯁꯨ, ꯁꯤꯁꯨ ꯃꯅꯨꯡꯗ 10 10 ꯍꯥꯜꯂꯦ꯫ ꯁꯤꯅ ꯃꯥꯒꯤ ꯂꯦꯇꯔꯁꯤ ꯃꯁꯤꯡ ꯈꯤꯇꯪ ꯌꯥꯝꯃꯛꯄ ꯍꯥꯏꯇꯥꯔꯦ꯫ ꯂꯦꯇꯔꯁꯤ ꯃꯁꯤꯡ ꯈꯤꯇꯪ ꯌꯥꯝꯕꯅ ꯃꯔꯝ ꯑꯣꯏꯔꯒ ꯁꯤꯗꯁꯨ ꯑꯩꯈꯣꯏꯒꯤ ꯄꯦꯀꯦꯠ 10ꯅꯤꯀꯣ, ꯂꯨꯄꯥ ꯑꯃꯗ ꯂꯨꯄꯥ 60 60 ꯆꯤꯡꯕ ꯍꯥꯏꯇꯥꯔꯦ, ꯄꯨꯟꯅ ꯂꯨꯄꯥ 600ꯇ꯫ ꯑꯗꯨꯕꯨ ꯁꯤ ꯍꯣꯜꯁꯦꯜꯗ ꯂꯧꯕ ꯄꯥꯝꯕꯤꯕ, ꯔꯤꯇꯦꯜꯗ ꯌꯣꯟꯅꯤꯡꯕ ꯏꯆꯤꯟ ꯏꯅꯥꯎꯁꯤꯡꯅ ꯑꯗꯨꯝ ꯑꯩꯈꯣꯏꯒꯤ, ꯋꯥꯔꯤꯅꯤ, ꯑꯣꯔꯗꯔ ꯇꯧꯕꯤꯅꯤꯡꯕ ꯂꯩꯔꯒꯁꯨ ꯁꯤ ꯑꯣꯔꯗꯔ ꯇꯧꯕꯤꯕ ꯌꯥꯅꯤ꯫ ꯑꯣꯔꯗꯔ ꯇꯧꯕ ꯃꯇꯝꯗ ꯂꯨꯄꯥ 5000 ꯅꯠꯇ꯭ꯔ 10ꯒꯤ ꯑꯣꯔꯗꯔ ꯇꯧꯔꯒꯗꯤ ꯑꯗꯨꯝ ꯄꯩꯁꯥ ꯈꯔ ꯇꯥꯔꯒ ꯍꯥꯏꯕ ꯇꯥꯔꯦ, ꯑꯗꯣꯝꯒꯤ ꯑꯦꯗ꯭ꯔꯦꯁꯇꯨꯗ ꯑꯗꯨꯝ ꯌꯧꯍꯟꯕ ꯍꯥꯏꯇꯥꯔꯦꯀꯣ꯫ ꯑꯩꯈꯣꯏ ꯁꯤꯗꯒꯤ ꯗꯦꯜꯂꯤꯗꯒꯤ ꯊꯥꯕꯤꯔꯛꯀꯗꯕꯅꯦ꯫ ꯑꯩꯈꯣꯏ ꯏꯆꯤꯟ ꯏꯅꯥꯎꯁꯤꯡꯅ ꯑꯣꯔꯗꯔ ꯇꯧꯕꯤꯅꯤꯡꯕ ꯂꯩꯔꯒꯁꯨ ꯗꯦꯜꯂꯤꯗꯒꯤ ꯑꯗꯨꯝ ꯗꯥꯏꯔꯦꯛ ꯑꯗꯣꯝꯅ ꯄꯥꯝꯃꯤꯕ ꯑꯦꯗ꯭ꯔꯦꯁꯇꯨꯗ ꯗꯦꯂꯤꯚꯔ ꯇꯧꯖꯔꯛꯀꯗꯕꯅꯤ ꯍꯥꯏꯇꯥꯔꯦ꯫ ꯁꯨꯃꯥꯏꯅ ꯂꯩ꯫ ꯑꯗꯨꯒ ꯑꯃꯅ ꯉꯁꯥꯏꯒꯤ ꯑꯩꯅ ꯎꯠꯆꯈꯤꯕ ꯁꯤꯒꯤꯁꯦ ꯑꯩꯈꯣꯏꯒꯤ ꯀꯩꯅꯣꯅꯦ, ꯑꯩꯈꯣꯏꯒꯤ ꯀꯩꯅꯣ ꯍꯥꯏꯕ ꯇꯥꯔꯦ, ꯑꯩꯈꯣꯏꯒꯤ ꯍꯥꯔꯠ ꯍꯥꯏꯇꯥꯔꯦꯀꯣ, ꯑꯩꯈꯣꯏꯒꯤ ꯍꯥꯔꯠ ꯐꯣꯏꯜ ꯍꯥꯏꯇꯥꯔꯦ, ꯃꯌꯥꯝꯅ ꯑꯩꯈꯣꯏ ꯕꯦꯂꯨꯟ ꯑꯣꯏꯅ ꯎꯕꯤꯔꯝꯒꯅꯤ꯫ 18, ꯀꯩꯅꯣꯒꯤꯅꯦ, ꯃꯥꯒꯤ ꯄꯥꯛꯄ ꯆꯥꯎꯕꯁꯦ 18 ꯏꯟꯁꯅꯦꯀꯣ꯫ ꯑꯗꯨꯒ ꯁꯤꯒꯤꯁꯦ ꯑꯩꯈꯣꯏꯒꯤ ꯍꯥꯔꯠ ꯐꯣꯏꯜ ꯍꯥꯏꯅ ꯃꯌꯥꯝꯅ ꯑꯩꯈꯣꯏꯅ ꯕꯦꯂꯨꯟ ꯑꯣꯏꯅ ꯀꯥꯝꯃ ꯁꯤꯖꯤꯟꯅꯩꯗꯣ ꯁꯤꯅꯤ꯫ ꯑꯗꯨ ꯇꯧꯕꯇꯕꯨ ꯃꯁꯤꯒꯤ ꯃꯅꯨꯡꯗ 50 ꯄꯤꯁ ꯂꯥꯛꯑꯦ, ꯃꯅꯨꯡꯗ 50 ꯄꯤꯁ ꯌꯥꯎꯋꯦ꯫ ꯑꯗꯣ 50 ꯄꯤꯁꯁꯦ ꯑꯗꯣꯝꯅ ꯄꯨꯟꯅ ꯍꯥꯔꯠ ꯂꯩꯔꯦꯀꯣ, ꯑꯗꯨꯒ ꯁꯤꯅ ꯁ꯭ꯇꯥꯔ ꯄꯤꯡꯛ ꯀꯂꯔꯗꯀꯣ, ꯁꯤꯁꯨ 50 ꯄꯤꯁꯅꯤ ꯃꯅꯨꯡꯗ ꯌꯥꯎꯔꯤꯁꯦ꯫ ꯑꯗꯨ ꯁꯤꯅ ꯁꯤꯜꯚꯔ ꯀꯂꯔꯗ, ꯁꯤꯁꯨ ꯁ꯭ꯇꯥꯔꯅꯦ, ꯁꯤꯁꯨ 50 ꯄꯤꯁꯅꯦ ꯌꯥꯎꯔꯤꯁꯦ꯫ ꯑꯗꯨꯒ ꯁꯤꯁꯨ ꯑꯩꯈꯣꯏꯒꯤ ꯕ꯭ꯂꯨ ꯀꯂꯔꯗ 50 ꯄꯤꯁꯅꯦ꯫ ꯑꯗꯨꯒ ꯁꯤꯁꯨ ꯍꯥꯔꯠꯅꯦ ꯁꯤ ꯂꯩꯁꯦ, ꯍꯥꯔꯠ ꯐꯣꯏꯜ ꯍꯥꯏꯇꯥꯔꯦ꯫ ꯁꯤꯁꯦ ꯑꯩꯈꯣꯏꯒꯤ ꯃꯅꯨꯡꯗ ꯄꯤꯁ 50 50 ꯍꯥꯟꯕ, ꯑꯗꯨꯒ ꯁꯥꯏꯖꯅ 18 ꯏꯟꯆ ꯑꯣꯏꯕ ꯍꯥꯏꯇꯥꯔꯦ, 18 ꯏꯟꯆ ꯑꯣꯏꯕ ꯍꯥꯏꯇꯥꯔꯦ꯫ ꯁꯤꯁꯨ ꯑꯗꯣꯝꯅ ꯍꯣꯜꯁꯦꯜꯗ ꯂꯧꯕꯤꯅꯤꯡꯉꯒꯗꯤ ꯁꯤ ꯂꯧꯕꯤꯕ ꯌꯥꯒꯅꯤ꯫ ꯑꯗꯨꯒꯤ ꯄꯣꯠꯁꯤꯁꯨ ꯑꯗꯨꯝ ꯑꯩꯈꯣꯏꯒꯤ ꯂꯤꯡꯛ ꯊꯝꯖꯔꯛꯀꯦ, ꯑꯩꯈꯣꯏꯒꯤ ꯑꯣꯟꯂꯥꯏꯟꯒꯤ ꯁꯥꯏꯠ ꯑꯃ ꯍꯥꯏꯕ ꯇꯥꯔꯦꯀꯣ, ꯑꯣꯟꯂꯥꯏꯟꯒꯤ ꯁꯥꯏꯠ ꯑꯃ, ꯃꯔꯤꯅꯥ ꯀꯥꯔꯠ ꯍꯥꯏꯅ ꯑꯣꯟꯂꯥꯏꯟ ꯁꯥꯏꯠ ꯑꯃ ꯂꯩꯕꯅꯦ, ꯑꯗꯨꯗ ꯂꯤꯡꯛ ꯊꯝꯖꯔꯛꯀꯦ꯫ ꯃꯗꯨꯒꯤ ꯂꯤꯡꯛꯇꯨꯗ ꯆꯪꯉꯒ, ꯑꯗꯨꯗꯁꯨ ꯐꯣꯟ ꯅꯝꯕꯔ ꯑꯗꯨꯝ ꯌꯥꯎꯕꯅꯦ, ꯀꯟꯇꯦꯛ ꯇꯧꯕꯤꯔꯛꯄ ꯌꯥꯒꯅꯤ, ꯋꯥꯠꯁꯑꯞ ꯅꯝꯕꯔ ꯌꯥꯎꯕꯅꯦꯀꯣ꯫ ꯁꯤꯒꯤꯁꯦ, ꯁꯤ ꯑꯩꯈꯣꯏ ꯍꯣꯜꯁꯦꯜ ꯔꯦꯠꯇ ꯂꯣꯏ ꯊꯥꯕꯅꯦ꯫ ꯇꯧꯕꯇꯕꯨ ꯃꯌꯥꯝꯅ ꯑꯩ ꯂꯨꯄꯥ 5000ꯒꯤ, 10ꯒꯤ, ꯀꯩꯅꯣ ꯇꯧꯖꯒꯦ, ꯑꯣꯔꯗꯔ ꯇꯧꯔꯛꯀꯦ ꯍꯥꯏꯔ ꯀꯥꯟꯗꯗꯤ ꯑꯩꯈꯣꯏꯒꯤ ꯗꯦꯂꯤꯚꯔꯤ ꯁꯥꯔꯚꯤꯁꯇꯨ ꯑꯩꯈꯣꯏꯅ ꯑꯃꯨꯛ ꯃꯥꯒꯤ ꯋꯦꯠꯇꯨ ꯀꯌꯥꯅꯣ ꯌꯦꯡꯉꯒ ꯆꯥꯔꯖꯦꯁꯇꯨ ꯁꯤ ꯂꯩꯅꯤ ꯍꯥꯏꯕꯗꯨꯃ ꯈꯪꯒꯅꯤ꯫ ꯑꯗꯨꯒ ꯑꯃꯅ ꯉꯁꯥꯏꯒꯤ ꯑꯗꯣꯝꯅ ꯂꯩꯕꯤꯅꯤꯡꯕ ꯃꯇꯝꯗ ꯂꯩꯗꯣꯔꯤꯕ ꯃꯤꯗꯨ ꯑꯩꯈꯣꯏꯒꯤ GST holder ꯍꯥꯏꯕꯗꯨꯃ ꯗꯔꯀꯥꯔ ꯑꯣꯏ, ꯃꯔꯝꯗꯤ GST ꯌꯥꯎꯔꯒ ꯑꯦꯗ ꯇꯧꯔꯛꯀꯗꯕꯅꯤꯅ ꯔꯦꯠꯇꯨꯀꯣ꯫ ꯑꯗꯨꯒ ꯁꯤꯒꯤꯁꯨ ꯑꯩꯈꯣꯏꯅ ꯍꯦꯄꯤ ꯕꯥꯔꯊꯗꯦꯅ ꯊꯥꯕ ꯁꯤꯒꯤꯁꯨ ꯁꯤ ꯌꯥꯎꯔꯤꯁꯦ꯫ ꯁꯤ ꯃꯦꯗ ꯏꯟ ꯆꯤꯅꯥꯅꯤꯀꯣ꯫ ꯁꯤꯁꯨ ꯑꯩꯈꯣꯏꯒꯤ ꯂꯨꯄꯥ ꯀꯩꯅꯣ ꯂꯩ, ꯁꯤꯒꯤꯁꯨ ꯑꯩꯈꯣꯏꯅ ꯌꯥꯝꯅ ꯑꯗꯨꯝ ꯍꯣꯡꯅ ꯍꯥꯏꯇꯥꯔꯦ, ꯌꯥꯝ ꯍꯣꯡꯅ ꯑꯗꯨꯝ ꯁꯤꯗ ꯑꯗꯨꯝ ꯑꯩꯈꯣꯏꯒꯤ ꯀꯩꯅꯣꯁꯤꯗ ꯑꯩꯈꯣꯏꯒꯤ ꯍꯣꯜꯁꯦꯜ ꯔꯦꯠꯇ ꯊꯥꯕꯅꯤꯅ ꯑꯗꯣꯝꯅ ꯔꯤꯇꯦꯜꯗ ꯌꯣꯟꯒꯗꯕꯅꯤꯅ, ꯔꯤꯇꯦꯜꯗ ꯌꯣꯟꯕꯤꯅꯤꯡꯕ ꯏꯆꯤꯟ ꯏꯅꯥꯎꯁꯤꯡꯅ ꯀꯟꯇꯦꯛ ꯇꯧꯕꯤꯔꯛꯄ ꯌꯥꯒꯅꯤ꯫ ꯑꯩꯈꯣꯏ ꯂꯤꯡꯛ ꯑꯃ ꯊꯝꯖꯔꯛꯀꯦ ꯃꯈꯥꯗ, ꯑꯣꯟꯂꯥꯏꯟꯗ ꯍꯥꯏꯕ ꯇꯥꯔꯦ, ꯑꯣꯟꯂꯥꯏꯟꯒꯤ ꯁꯥꯏꯠ ꯑꯃ ꯑꯩꯈꯣꯏ ꯃꯔꯤꯅꯥ ꯀꯥꯔꯠ ꯑꯃ ꯂꯩꯕꯅꯦ꯫ ꯑꯗꯨꯗ ꯑꯗꯨꯝ ꯃꯌꯥꯝꯅ ꯑꯗꯨꯝ ꯀꯟꯇꯦꯛ ꯇꯧꯕꯤꯔꯒ ꯑꯗꯣꯝꯅ ꯄꯥꯝꯕ ꯄ꯭ꯔꯗꯛꯁꯤꯡ ꯑꯗꯨꯒꯤ ꯍꯣꯜꯁꯦꯜ ꯔꯦꯠꯇ ꯂꯧꯕꯤꯅꯤꯡꯕ, ꯑꯗꯩ ꯃꯗꯤ ꯔꯤꯇꯦꯜꯗ ꯌꯣꯟꯕꯤꯅꯤꯡꯕ ꯏꯆꯤꯟ ꯏꯅꯥꯎꯁꯤꯡꯅ ꯌꯣꯟꯕꯤꯕ ꯌꯥꯒꯅꯤ꯫ ꯑꯗꯨ ꯇꯧꯕꯇꯕꯨ ꯍꯥꯏꯔꯤꯕ ꯄꯣꯠ ꯑꯁꯤ ꯑꯩꯈꯣꯏꯅ ꯀꯔꯤꯒꯨꯝꯕ ꯕꯤꯖꯤꯅꯦꯁ ꯑꯃ ꯇꯧꯕ ꯃꯇꯝꯗ, ꯃꯐꯝ ꯑꯃꯗ ꯑꯩꯒꯤ ꯈꯪꯅ ꯆꯥꯟꯅꯕ ꯃꯤ ꯑꯃ ꯂꯩꯕ, ꯑꯗꯒꯤ ꯑꯩꯅ ꯂꯩꯒꯗꯧꯔꯤꯕ ꯃꯐꯝꯗꯨꯗ ꯃꯤ ꯑꯃꯒ ꯂꯩꯕ, ꯑꯗꯨꯃꯥꯏꯅ ꯇꯧꯗꯅ ꯃꯐꯝ ꯑꯃꯃꯝꯗꯨꯗ ꯈꯪꯅ ꯆꯥꯟꯅꯕ ꯃꯤ ꯑꯃꯃꯝ ꯊꯝꯈ꯭ꯔꯀꯥꯟꯗ ꯑꯩꯈꯣꯏ ꯕꯤꯖꯤꯅꯦꯁ ꯇꯧꯕꯁꯦ ꯑꯗꯨꯝ ꯅꯨꯡꯉꯥꯏꯔꯛꯑꯦ ꯍꯥꯏꯕ ꯇꯥꯔꯦꯀꯣ꯫ ꯑꯗꯣ ꯕꯤꯖꯤꯅꯦꯁ ꯇꯧꯕꯁꯦ ꯁꯨꯡꯈꯪ ꯈꯪꯗꯅ ꯈꯣꯡꯗꯥꯕꯒ ꯈꯤꯇꯪ ꯈꯪꯉꯒ ꯈꯣꯡꯗꯥꯕꯒ ꯈꯦꯠꯅꯕꯁꯨ ꯂꯩ꯫ ꯇꯧꯕꯇꯕꯨ ꯔꯦꯠꯁꯦ ꯈꯤꯇꯪ ꯑꯞ ꯗꯥꯎꯟ ꯑꯗꯨꯝ ꯐ꯭ꯂꯛꯆꯨꯌꯦꯁꯟ ꯂꯥꯛꯀꯅꯤ꯫ ꯑꯗꯨꯒ ꯑꯗꯣꯝꯅ ꯂꯧꯕꯤꯅꯤꯡꯕ ꯃꯇꯝꯗ ꯑꯩ ꯂꯨꯄꯥ 5000ꯒꯤ, 10ꯒꯤ ꯆꯦꯟꯒꯦ, ꯑꯣꯔꯗꯔ ꯇꯧꯅꯤꯡꯉꯦ, ꯀꯔꯝ ꯀꯥꯟꯗ ꯇꯧꯒꯗꯒꯦ, ꯀꯃꯥꯏꯅ ꯇꯧꯒꯗꯒꯦ, ꯄꯨꯂꯞꯅ ꯂꯨꯄꯥ ꯀꯌꯥꯒꯤ ꯄ꯭ꯔꯗꯛꯁꯦ ꯄꯨꯟꯁꯤꯜꯂꯒ ꯇꯥꯅꯤ, ꯑꯗꯣ ꯈꯣꯠꯇꯣꯛꯑꯒ ꯉꯁꯥꯏꯒꯤ GST ꯌꯥꯎꯔꯛꯀꯅꯤ꯫ GST ꯌꯥꯎꯔ ꯃꯇꯨꯡꯗ ꯃꯥꯒꯤ ꯀꯣꯔꯤꯌꯔ ꯆꯥꯔꯖ ꯀꯌꯥ ꯂꯥꯛꯀꯗꯕ ꯍꯥꯏꯗꯣ ꯈꯣꯠꯇꯣꯛꯅꯔꯀꯥꯟꯗ ꯑꯗꯨꯝ ꯕꯤꯖꯤꯅꯦꯁ ꯇꯧꯃꯤꯟꯅꯕ ꯌꯥꯒꯅꯤ ꯍꯥꯏꯕ ꯇꯥꯔꯦꯀꯣ꯫ ꯁꯤ ꯄꯥꯝꯕꯤꯕꯁꯤꯡꯅ ꯑꯩꯈꯣꯏ ꯍꯣꯜꯁꯦꯜ ꯔꯦꯠꯇ ꯑꯗꯨꯝ ꯁꯤ ꯉꯁꯥꯏꯒꯤ ꯑꯩꯅ ꯎꯠꯆꯈꯤꯕ ꯑꯩꯈꯣꯏ ꯃꯜꯇꯤ ꯀꯂꯔ ꯕꯣꯜ ꯍꯥꯏꯗꯣ ꯁꯨꯃꯥꯏꯅ ꯂꯩ꯫ ꯑꯦꯄ꯭ꯂꯥꯏ ꯇꯧꯕꯤꯅꯤꯡꯕꯁꯤꯡꯅ ꯑꯗꯒꯤ ꯑꯃꯗꯤ ꯑꯩꯈꯣꯏ ꯂꯩꯕꯤꯅꯤꯡꯕ ꯏꯆꯤꯟ ꯏꯅꯥꯎꯁꯤꯡꯅ ꯍꯧꯖꯤꯛꯀꯤ ꯑꯩꯈꯣꯏꯒꯤ ꯄꯤꯖꯔꯤꯕ ꯑꯣꯟꯂꯥꯏꯟꯗꯨꯗ ꯆꯪꯕꯤꯔꯒ ꯀꯟꯇꯦꯛ ꯅꯝꯕꯔ ꯌꯥꯎꯕꯅꯤ, ꯀꯟꯇꯦꯛꯇꯨꯗ ꯑꯗꯨꯝ ꯇꯧꯕꯤꯔꯒ ꯅꯝꯕꯔꯗꯨ ꯇꯧꯖꯔꯒ ꯍꯥꯏꯔꯤꯕ ꯄꯣꯠꯁꯤ ꯀꯃꯥꯏ ꯀꯃꯥꯏꯅ ꯇꯧꯕꯅꯣ ꯍꯥꯏꯕꯗꯣ ꯑꯗꯨꯝꯅ ꯂꯨꯄꯥ 5000ꯒꯤ, 10ꯒꯤ ꯑꯗꯨꯝ ꯑꯣꯔꯗꯔ ꯇꯧꯕꯤꯕ ꯌꯥꯅꯤꯀꯣ꯫ ꯌꯥꯝ ꯄꯤꯛꯅ ꯑꯗꯨꯝ ꯍꯧꯒꯠꯄ ꯌꯥꯅꯤ ꯍꯥꯏꯕ ꯇꯥꯔꯦ꯫ ꯊꯥꯒꯠꯆꯔꯤ꯫